ꯑꯍꯥꯟꯕꯃꯛꯇꯗ ꯏꯁ ꯃꯅꯤꯄꯨꯔ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯍꯧꯈꯤꯕ 2023ꯒꯤ ꯃꯦ 3ꯗꯒꯤ ꯆꯠꯊꯔꯛꯂꯤꯕ ꯃꯅꯤꯄꯨꯔꯒꯤ ꯃꯩꯇꯩ ꯑꯃꯗꯤ ꯀꯨꯀꯤ ꯑꯅꯤꯒꯤ ꯂꯥꯟ ꯑꯁꯤꯗ ꯃꯃꯜ ꯌꯥꯝꯂꯕ ꯊꯋꯥꯏ ꯀꯌꯥ ꯃꯥꯡꯈ꯭ꯔꯦ ꯑꯃꯗꯤ ꯀꯌꯥ ꯑꯃꯅ ꯃꯌꯨꯝ ꯃꯀꯩꯗ ꯍꯟꯖꯤꯟꯕ ꯉꯝꯗꯅ ꯔꯤꯂꯤꯐ ꯀꯦꯝꯞꯇ ꯋꯥꯅ ꯂꯦꯜꯂꯤ꯫ ꯊꯣꯛꯂꯤꯕ ꯏꯔꯥꯡ ꯑꯁꯤꯒꯤ ꯋꯥꯔꯣꯏꯁꯤꯟ ꯄꯨꯔꯛꯅꯕ ꯁꯔꯀꯥꯔꯅ ꯊꯧꯔꯥꯡ ꯈꯔ ꯄꯥꯏꯈꯠꯄ ꯍꯧꯔꯝꯂꯕ ꯃꯇꯨꯡ, ꯁꯥꯊꯤꯕ ꯊꯧꯗꯣꯛ ꯀꯌꯥ ꯃꯊꯪ ꯃꯊꯪ ꯂꯦꯞꯇꯅ ꯊꯣꯛꯂꯛꯄꯗꯒꯤ ꯏꯔꯥꯡ ꯑꯁꯤꯒꯤ ꯋꯥꯔꯣꯏꯁꯤꯟꯒꯤ ꯋꯥꯔꯤꯁꯨ ꯇꯥꯈꯤꯗ꯭ꯔꯦ꯫ ꯉꯁꯤꯒꯤ ꯚꯤꯗꯤꯑꯣ ꯑꯁꯤꯗ ꯃꯅꯤꯄꯨꯔꯒꯤ ꯆꯤꯐ ꯃꯤꯅꯤꯁꯇꯔꯅ ꯐꯣꯡꯗꯣꯛꯈꯤꯕ ꯋꯥꯐꯝ, ꯊꯣꯛꯂꯤꯕ ꯏꯔꯥꯡ ꯑꯁꯤꯗ ꯕꯔꯃꯥꯗꯒꯤ ꯂꯥꯛꯈꯤꯕ ꯐꯣꯔꯦꯟ ꯀꯨꯀꯤ ꯃꯤꯂꯤꯇꯦꯟꯠ ꯂꯤꯗꯔꯁꯤꯡꯅ ꯆꯥꯎꯅ ꯈꯨꯠ ꯊꯤꯡꯖꯤꯜꯂꯤ, ꯍꯛꯊꯦꯡꯅꯅ ꯌꯥꯎꯏ ꯍꯥꯏꯅ ꯐꯣꯡꯗꯣꯛꯈꯤꯕ ꯋꯥꯐꯝ ꯈꯪꯃꯤꯟꯅꯁꯤ꯫ ꯍꯧꯖꯤꯛꯀꯤ KNAꯒꯤ PS Haokip, he himself Myanmar bornꯅꯤ, ꯃ꯭ꯌꯥꯟꯃꯥꯔ ꯃꯆꯥꯅꯤ꯫ ꯍꯧꯖꯤꯛꯀꯤ ꯑꯣꯟꯂꯤ ꯀꯩꯅꯣꯗꯨꯗ ꯅꯠꯇꯅ, ꯑꯩꯈꯣꯏꯒꯤ ZRAꯒꯤ ꯊꯥꯡꯂꯦꯟꯄꯝ ꯒꯨꯏꯇꯦꯗ ꯅꯠꯇꯅ, PS Haokip ꯍꯥꯏꯔꯤꯕ ꯍꯧꯖꯤꯛ KNOꯒꯤ ꯆꯤꯌꯔꯃꯦꯟꯁꯤꯁꯨ ꯃꯥꯁꯨ ꯕꯔꯃꯥ ꯃꯆꯥꯅꯤ꯫ ꯕꯔꯃꯥꯗꯒꯤ ꯇꯧꯔꯀꯥꯟꯗ ꯅꯥꯒꯥꯂꯦꯟꯗ ꯕꯦꯡꯛꯀꯤ ꯊꯕꯛ ꯇꯧꯔꯝꯃꯒ, ꯃꯗꯒꯤ ꯕꯦꯡꯛꯀꯤ ꯊꯕꯛꯇꯣ ꯊꯥꯗꯣꯛꯑꯒ ꯃꯅꯤꯄꯨꯔꯗ ꯂꯥꯛꯑꯒ ꯂꯥꯟ ꯍꯧꯕ ꯁꯥꯕꯅꯤ꯫ They are not original indigenous. Indigenous ꯂꯩꯔꯤꯕ ꯑꯩꯈꯣꯏ ꯊꯥꯗꯧꯒꯤ, ꯄꯥꯏꯇꯦꯒꯤ, ꯃꯥꯔꯒꯤ, ꯑꯗꯒꯤ ꯋꯥꯏꯐꯩꯒꯤ, ꯑꯩꯈꯣꯏ ꯀꯅꯥꯁꯨ ꯀꯩꯁꯨ ꯍꯥꯏꯗꯦꯅ, ꯈꯠꯅꯕꯁꯨ ꯂꯩꯇꯦ ꯃꯣꯏꯒ꯫ ꯃꯣꯏ ꯃꯄꯥꯟꯗꯒꯤ ꯂꯥꯛꯑꯒ ꯁꯤꯗꯩꯗ ꯏꯔꯥꯡ ꯁꯥꯒꯠꯂꯤꯕ ꯀꯥꯡꯕꯨꯗꯨꯕꯨꯅꯤ꯫ ꯑꯗꯨꯅ ꯑꯩꯈꯣꯏ who is enemy, who is friend ꯍꯥꯏꯁꯦ ꯑꯩꯈꯣꯏ ꯃꯦꯗꯤꯌꯥ ꯐ꯭ꯔꯦꯟꯁꯤꯡ ꯑꯗꯨꯒ ꯃꯅꯤꯄꯨꯔꯒꯤ ꯄ꯭ꯔꯖꯥ ꯄꯨꯝꯅꯃꯛꯅ ꯑꯩꯈꯣꯏ ꯑꯥꯏꯗꯦꯟꯇꯤꯐꯥꯏ ꯇꯧꯔꯀꯥꯟꯗ ꯑꯩꯈꯣꯏ ꯑꯦꯛꯁꯟ ꯂꯧꯒꯗꯕꯅꯤ꯫ ꯑꯗꯨꯅ ꯑꯩꯈꯣꯏ ꯍꯧꯖꯤꯛ ꯃꯣꯏ ꯐꯣꯔꯦꯅꯔꯅꯤ ꯍꯥꯏꯔꯤꯕ ꯀꯥꯡꯕꯨꯗꯨꯒꯤ ꯃꯊꯛꯇ ꯑꯩꯈꯣꯏ ꯑꯣꯜꯔꯦꯗꯤ ꯑꯩꯈꯣꯏ ꯁꯦꯟꯇ꯭ꯔꯦꯜ ꯒꯣꯔꯃꯦꯟꯅꯁꯨ ꯃꯣꯏꯒꯤ ꯃꯔꯛꯇ ꯏꯟꯀ꯭ꯋꯥꯏꯔꯤ ꯇꯧꯔꯒ ꯊꯤꯒꯠꯄ ꯂꯩ꯫ ꯃꯈꯥ ꯇꯥꯅꯁꯨ ꯑꯩꯈꯣꯏ ꯊꯤꯒꯠꯍꯜꯂꯒ ꯃꯣꯏꯕꯨ ꯊꯝꯗꯅꯕ ꯍꯥꯏꯇꯥꯔꯦ꯫ ꯐꯣꯔꯦꯟ ꯁꯣꯏꯜꯒꯤ ꯃꯤꯗꯤ ꯏꯟꯗꯤꯌꯟ ꯁꯣꯏꯜꯗ ꯋꯥꯔꯛ ꯇꯧꯍꯟꯗꯅꯕ ꯑꯩꯈꯣꯏ ꯍꯣꯠꯅꯒꯅꯤ꯫ Thank you.